ꯃꯌꯥꯝ ꯄꯨꯝꯕ ꯄꯥꯎ ꯍꯩꯗꯣꯛꯄ ꯆꯠꯈꯤꯕꯗꯣ ꯍꯜꯂꯛꯄ ꯉꯥꯏꯗꯨꯅ ꯂꯩ꯫ ꯃꯁꯥꯁꯤꯡꯗ ꯄꯥꯈꯠꯄ ꯐꯥꯎꯅ ꯅꯨꯄꯤ ꯃꯌꯨꯝꯅ ꯀꯔꯤꯕꯨ ꯍꯥꯏꯔꯛꯄ ꯈꯟꯅ ꯊꯣꯏꯒ ꯂꯥꯡꯂꯦꯟꯒꯗꯤ ꯂꯥꯡꯂꯦꯟꯒꯤ ꯔꯨꯝꯗ ꯂꯩꯔꯝꯃꯤ꯫ ꯊꯣꯏꯍꯟꯕꯅ ꯋꯥꯔꯤ ꯑꯃꯇ ꯁꯥꯒꯦ ꯐꯪꯗꯦ꯫ ꯊꯣꯏꯅꯁꯨ ꯃꯗꯨꯒꯤ ꯃꯇꯝ ꯄꯤꯗꯦ꯫ ꯄꯥꯎ ꯍꯩꯗꯣꯛꯄ ꯆꯠꯈꯤꯕꯒꯤ ꯒꯥꯔꯤꯅ ꯍꯜꯂꯛꯄꯒꯤ ꯃꯈꯣꯜ ꯇꯥꯕꯗ ꯊꯣꯏꯍꯟꯕꯁꯨ ꯏꯃꯨꯡꯗꯒꯤ ꯊꯣꯛꯂꯛꯏ꯫ ꯀꯔꯤ ꯍꯥꯏꯔꯛꯀꯦ ꯍꯥꯏꯕꯁꯨ ꯇꯥꯅꯕ꯫ ꯂꯩꯔꯤꯕ ꯃꯌꯥꯝꯁꯤꯗꯒꯤ ꯃꯥꯅ ꯍꯦꯟꯅ ꯋꯥꯔꯕꯅꯤ꯫ ꯂꯩꯃꯅ ꯑꯍꯟꯁꯤꯡꯗ ꯑꯣꯟꯁꯤꯟꯗꯨꯅ ꯄꯥꯈꯠꯅ ꯍꯪꯉꯤ, "ꯗꯥꯗꯥ, ꯅꯨꯄꯤ ꯃꯌꯨꯝꯅꯕꯨ ꯀꯔꯤ ꯍꯥꯏꯔꯛꯀꯦ? ꯄꯤꯔꯣꯏ ꯍꯥꯏꯔꯛꯄ꯭ꯔꯣ?" "ꯑꯗꯨꯃꯛꯇꯤ ꯍꯥꯏꯔꯛꯇꯦ꯫ ꯅꯨꯄꯤ ꯃꯆꯥꯗꯣ ꯈꯔ ꯉꯟꯅ ꯊꯤꯜꯂꯛꯎ ꯍꯥꯏꯔꯛꯏ꯫ ꯂꯝꯁꯨ ꯂꯥꯞꯄꯅꯤꯗ, ꯑꯇꯩ ꯋꯥꯔꯤꯗꯣ ꯀꯣꯟꯅ ꯁꯥꯟꯅꯁꯦ ꯍꯥꯏꯔꯛꯏꯅꯦ." "ꯑꯗꯨꯗꯤ ꯋꯥꯁꯦ ꯏꯁꯦꯡ ꯁꯦꯡꯅꯗ꯭ꯔꯤꯅꯦ ꯇꯧꯔꯤꯁꯦ." "ꯑꯗꯨꯒꯤꯗꯤ ꯌꯥꯝꯅ ꯊꯣꯏꯅ ꯃꯊꯥ ꯁꯥꯅꯤꯡꯉꯥꯏ ꯑꯣꯏꯗꯦꯗ꯫ ꯅꯨꯄꯤ ꯃꯌꯨꯝꯗꯣ ꯀꯥ ꯍꯦꯟꯅ ꯁꯥꯎꯕ ꯐꯤꯡꯒꯠꯄ ꯇꯧꯔꯛꯇꯦ." "ꯗꯥꯗꯥ, ꯑꯩ ꯁꯪꯒꯣꯝ ꯁꯦꯝꯖꯔꯛꯀꯦ." "ꯌꯥꯔꯦ ꯌꯥꯔꯦ, ꯁꯦꯝꯃꯨꯔꯅꯨ꯫ ꯅꯨꯄꯤ ꯃꯌꯨꯝꯗꯒꯤꯁꯨ ꯊꯛꯂꯛꯑꯦ꯫ ꯑꯩꯈꯣꯏꯅꯦ ꯌꯨꯝ ꯐꯥꯎꯕꯗ ꯌꯧꯔꯨꯈꯤꯒꯦ, ꯑꯗꯨꯒ ꯑꯃꯨꯛ ꯂꯥꯛꯀꯦ." ꯊꯣꯏꯍꯟꯕꯗꯣ ꯏꯃꯨꯡꯗ ꯆꯪꯈꯤ꯫ ꯄꯥꯎ ꯍꯩꯗꯣꯛꯄ ꯆꯠꯂꯨꯕ ꯑꯍꯟꯁꯤꯡꯗꯨꯁꯨ ꯆꯠꯈ꯭ꯔꯦ꯫ ꯔꯥꯅꯤꯅ ꯂꯩꯃꯗ ꯌꯦꯡꯂꯒ, "ꯂꯩꯃ, ꯅꯈꯣꯏ ꯕꯖꯥꯔꯗ ꯆꯠꯅꯕ ꯇꯧꯔꯣ꯫ ꯅꯨꯄꯤ ꯃꯆꯥꯁꯤꯒꯤꯅꯦ ꯄꯣꯠ ꯆꯩ ꯂꯩꯅꯕ." "ꯍꯣꯏ ꯃꯥ." ꯁꯣꯝꯗ ꯊꯣꯏꯍꯟꯕ ꯃꯆꯟꯅꯨꯄꯤꯒꯤ ꯔꯨꯝꯗ ꯆꯪꯉꯛꯏ꯫ ꯂꯥꯡꯂꯦꯟꯒ ꯊꯣꯏꯒꯗꯣ ꯐꯃꯨꯡꯗ ꯐꯝꯗꯨꯅ ꯋꯥꯔꯤ ꯁꯥꯔꯒ ꯂꯩꯔꯝꯃꯤ꯫ "ꯂꯥꯡꯂꯦꯟ, ꯏꯃꯥꯅ ꯃꯈꯥꯗ ꯑꯝꯇ ꯀꯨꯝꯊꯔꯛꯑꯣꯌꯦ." "ꯍꯣꯏ ꯇꯥꯃꯣꯌꯥꯏ." ꯂꯥꯡꯂꯦꯟ ꯍꯧꯒꯠꯇꯨꯅ ꯆꯠꯀꯦ ꯇꯧꯏ꯫ ꯊꯣꯏꯁꯨ ꯐꯝꯂꯝꯕꯗꯒꯤ ꯍꯧꯒꯠꯇꯨꯅ, "ꯂꯥꯡꯂꯦꯟ, ꯑꯩꯁꯨ ꯂꯥꯛꯀꯦ." ꯊꯣꯏꯍꯟꯕꯒ ꯋꯥꯔꯤ ꯁꯥꯟꯅꯅꯤꯡꯗꯗꯅ ꯇꯧꯔꯤꯕꯅꯤ꯫ ꯂꯥꯡꯂꯦꯟ ꯃꯌꯥꯝꯕꯗ ꯑꯃꯨꯛ ꯌꯦꯡ, ꯊꯣꯏꯗ ꯑꯃꯨꯛ ꯌꯦꯡ ꯇꯧꯗꯨꯅ ꯂꯩ꯫ ꯊꯣꯏꯍꯟꯕ ꯃꯥꯏꯊꯣꯡ ꯁꯨꯛꯅ ꯊꯣꯏꯗ ꯌꯦꯡꯉꯤ꯫ ꯍꯣꯏ ꯍꯣꯏ, ꯂꯥꯛꯑꯣ." ꯊꯣꯏꯍꯟꯕ ꯁꯨꯛꯇꯣꯛꯇꯨꯅ, "ꯅꯪꯗꯤ ꯊꯣꯛꯈ꯭ꯔꯅꯨ, ꯋꯥꯔꯤ ꯑꯔꯨꯕ ꯁꯥꯗꯧ ꯂꯩ." "ꯀꯣꯟꯅ ꯁꯥꯁꯦ꯫ ꯂꯥꯡꯂꯦꯟ, ꯂꯥꯛꯑꯣ." ꯊꯣꯏꯍꯟꯕ ꯊꯣꯏꯒꯤ ꯈꯨꯗꯥꯡꯗ ꯇꯥꯞ ꯐꯩ꯫ "ꯂꯥꯡꯂꯦꯟ, ꯅꯪ ꯆꯠꯂꯣ." ꯂꯥꯡꯂꯦꯟꯗꯣ ꯍꯣꯏ ꯃꯥꯏ ꯍꯥꯏꯗ ꯐꯠ ꯊꯣꯛꯈꯤ꯫ ꯊꯣꯏ ꯃꯈꯨꯠꯇ ꯐꯠ ꯀꯟꯊꯣꯛꯇꯨꯅ, "ꯀꯩꯅꯣ? ꯑꯗꯨꯃꯥꯏꯅ ꯇꯧꯔꯗꯤ ꯑꯩ ꯁꯥꯎꯕ ꯁꯨꯝ ꯍꯦꯟꯒꯠꯂꯛꯀꯅꯤꯕꯣ." "ꯐꯥꯈꯩ ꯐꯥꯕꯤꯔꯛ ꯅꯨꯡꯁꯤꯕꯩꯅꯦ ꯑꯗꯨꯝ꯫ ꯅꯨꯡꯁꯤꯕꯗ ꯆꯍꯤꯒ ꯑꯝꯇ ꯌꯦꯡꯗ꯭ꯔꯕꯣ ꯇꯥꯃꯣꯌꯥꯏꯕꯣ?" ꯊꯣꯏꯍꯟꯕ ꯄꯤꯁꯨꯝ ꯑꯅꯤꯗꯣ ꯈꯖꯤꯛ ꯏꯟꯈꯠꯅꯗꯨꯅ, "ꯀꯔꯤꯑꯕ? ꯆꯍꯤꯑꯕ? ꯑꯩꯁꯦ ꯇꯥꯃꯣꯌꯥꯏꯅ ꯌꯨꯝ ꯈꯔ ꯉꯟꯅ ꯄꯥꯜꯂꯗꯤ ꯄꯣꯛꯄ ꯐꯥꯎꯕ ꯌꯥꯅꯤ, ꯅꯆꯥ ꯑꯣꯏꯅ." "ꯉꯁꯥꯏ ꯃꯧ ꯌꯦꯡꯕ ꯂꯥꯛꯈꯤꯕ ꯅꯨꯄꯤ ꯃꯌꯥꯝꯗꯨꯅ ꯀꯔꯤ ꯀꯔꯤꯗꯤ ꯍꯦꯛ ꯏꯟꯁꯜꯂꯝꯃꯦ ꯅꯪꯉꯣꯟꯗ? ꯀꯔꯤ ꯍꯥꯏꯖꯜꯂꯝꯃꯒꯦꯕ?" "ꯑꯉꯥꯡ ꯑꯣꯏꯅ ꯍꯅꯨꯕꯗ ꯀꯃꯥꯏꯅ ꯆꯦꯜꯂꯛꯏꯅꯣꯅ ꯍꯥꯏꯔꯝꯃꯤ." "ꯑꯗꯨꯗ ꯅꯪꯅ ꯀꯩ ꯍꯥꯏꯈ꯭ꯔꯕ?" "ꯀꯩꯁꯨ ꯍꯥꯏꯗꯦ." "ꯀꯩꯒꯤ ꯍꯥꯏꯗ꯭ꯔꯤꯕ?" "ꯈꯪꯗꯦ." ꯊꯣꯏꯍꯟꯕ ꯊꯣꯏꯗ ꯃꯨꯟꯅ ꯌꯦꯡꯉꯛꯏ꯫ ꯅꯍꯥꯟꯈꯩꯗꯤ ꯄꯤꯛꯇꯛ ꯆꯦꯡꯇꯛ ꯄꯥꯇꯛ ꯑꯉꯥꯡ ꯃꯆꯥ ꯃꯥꯟꯕꯅꯤ꯫ ꯑꯗꯨꯕꯨ ꯉꯁꯤꯗꯤ ꯄꯤꯡ ꯃꯆꯨꯒꯤ ꯐꯅꯦꯛ ꯐꯤꯗꯨꯅ ꯁꯦꯠꯆꯟꯕꯗꯨꯗ ꯃꯧ ꯑꯅꯧꯕꯤꯗ ꯑꯅꯧꯕꯤ ꯃꯥꯜꯂꯤ꯫ ꯌꯥꯝꯅꯁꯨ ꯐꯖꯩ꯫ ꯊꯣꯏꯍꯟꯕ ꯅꯨꯄꯥ ꯃꯥꯒꯤ ꯃꯃꯤꯠꯇꯣ ꯀꯨꯞꯇꯕ ꯃꯈꯩ ꯊꯣꯏꯗ ꯌꯦꯡꯗꯨꯅ ꯂꯩ꯫ ꯑꯁꯤꯒꯨꯝꯕ ꯃꯤꯀꯨꯞ ꯑꯃ ꯑꯣꯏꯔꯛꯀꯅꯤ ꯍꯥꯏꯕ ꯊꯣꯏꯒꯤ ꯃꯐꯝꯗ ꯊꯥꯖꯕ ꯉꯝꯗꯦ꯫ ꯑꯗꯨꯕꯨ ꯊꯣꯏꯍꯟꯕꯒꯤ ꯃꯐꯝꯗꯗꯤ ꯊꯥꯖꯕꯗꯨ ꯂꯩ꯫ ꯁꯣꯝꯗꯅ ꯂꯥꯡꯂꯦꯟꯅ ꯃꯈꯥꯗ ꯀꯨꯝꯊꯔꯛꯇꯨꯅ ꯃꯃꯥꯒ ꯊꯦꯡꯅꯩ꯫ "ꯀꯩ ꯍꯥꯏꯒꯦ ꯃꯥ? ꯀꯩꯅꯣ ꯅꯪꯅ ꯑꯃꯨꯛ ꯇꯧꯔꯛꯏꯗꯨꯅ? ꯇꯥꯃꯣꯌꯥꯏꯅ ꯏꯃꯥꯅ ꯑꯩ ꯀꯧꯍꯧꯋꯦ ꯍꯥꯏꯗꯨꯗꯤ." "ꯀꯧꯗꯦ ꯀꯧꯗꯦ꯫ ꯊꯣꯏꯗꯤ ꯃꯇꯣꯝꯇ ꯂꯩꯍꯧꯔꯕ꯭ꯔꯣ? ꯏꯃꯥ ꯍꯣꯏ ꯕꯖꯥꯔ ꯆꯠꯇꯣꯏꯅꯤ, ꯃꯥꯒꯤ ꯑꯄꯥꯝꯕ ꯍꯪꯂꯨꯒꯦ." ꯋꯥꯗꯣ ꯍꯥꯏꯔꯒ ꯂꯩꯃ ꯆꯪꯈꯤꯒꯦ ꯇꯧꯏ꯫ ꯑꯗꯨꯕꯨ ꯂꯥꯡꯂꯦꯟꯅ ꯈꯥꯝꯃꯤ꯫ "ꯆꯪꯉꯨꯈꯤꯅꯣ ꯏꯃꯥ." "ꯀꯩꯅꯣ? ꯀꯔꯤꯒꯤꯅꯣ? ꯇꯥꯃꯣꯌꯥꯏ ꯂꯩꯍꯧꯕꯅꯤ." "ꯃꯥꯗꯤ ꯀꯔꯤꯒꯤ? ꯋꯥꯔꯤ ꯁꯥꯅꯤ ꯍꯥꯏꯍꯧꯕꯅꯤ." "ꯃꯇꯝ ꯆꯥꯅ ꯌꯨꯝ ꯄꯥꯜꯍꯧꯗ꯭ꯔꯦ, ꯍꯧꯖꯤꯛꯇꯤ ꯂꯤꯁꯜꯂꯛꯑꯕꯅꯤꯅ ꯏꯀꯥꯏꯕꯁꯨ ꯈꯪꯗ꯭ꯔꯦꯅꯦꯁꯦ." ꯋꯥꯗꯣ ꯍꯥꯏꯔꯒ ꯂꯩꯃꯗꯣ ꯃꯊꯛꯂꯣꯝꯗ ꯀꯥꯔꯛꯏ꯫ ꯔꯨꯝ ꯃꯅꯨꯡꯗꯅ ꯑꯅꯤꯃꯛ ꯋꯥ ꯑꯃꯇ ꯉꯥꯡꯅꯗꯦ, ꯇꯨꯃꯤꯟ ꯇꯨꯃꯤꯟ ꯂꯩꯅꯩ꯫ ꯊꯣꯏꯗꯤ ꯃꯃꯥꯏ ꯂꯩꯊꯣꯛꯇꯨꯅ ꯂꯩ꯫ ꯑꯗꯨꯒ ꯊꯣꯏꯍꯟꯕꯗꯤ ꯆꯥꯗꯧꯕ ꯃꯈꯩ ꯊꯣꯏꯗ ꯌꯦꯡꯗꯨꯅ ꯂꯩ꯫ ꯂꯩꯃꯅ, "ꯏꯕꯨꯡꯉꯣ." ꯊꯣꯏꯍꯟꯕꯗꯣ ꯏꯈꯪ ꯈꯪꯏ꯫ "ꯏꯃꯥ." "ꯅꯪ ꯃꯄꯥꯟꯗꯅꯦ ꯑꯃꯨꯛꯇ ꯊꯣꯛꯎ, ꯑꯩꯅꯦ ꯏꯕꯦꯝꯃꯒ ꯋꯥꯔꯤ ꯁꯥꯒꯦ." ꯍꯣꯏ ꯍꯣꯏ ꯏꯃꯥ." ꯊꯣꯏꯍꯟꯕ ꯊꯣꯏꯗ ꯍꯥꯏꯐꯦꯠ ꯌꯦꯡꯂꯝꯗꯨꯅ ꯃꯄꯥꯟꯗ ꯊꯣꯛꯈ꯭ꯔꯦ꯫ ꯅꯥꯀꯟ ꯑꯃꯗꯅ ꯂꯤꯂꯤ ꯍꯧꯖꯤꯛ ꯐꯥꯎꯕ ꯃꯥꯒꯤ ꯔꯨꯝꯒꯤ ꯊꯣꯡꯗꯣ ꯍꯥꯡꯗꯣꯔꯛꯄ ꯀꯧꯕ ꯂꯩꯇꯦ꯫ ꯃꯥꯒꯤ ꯃꯇꯧꯁꯤꯗ ꯏꯃꯨꯡꯒꯤ ꯃꯤꯁꯤꯡꯁꯨ ꯃꯊꯥ ꯁꯥꯕꯅ ꯂꯣꯏꯔꯕꯅꯤ꯫ ꯁꯅꯥꯁꯨ ꯃꯆꯥꯅꯨꯄꯤ ꯂꯤꯂꯤꯕꯨ ꯊꯦꯝꯖꯤꯟꯅꯕ ꯍꯣꯠꯅꯩ꯫ ꯑꯗꯨꯕꯨ ꯂꯤꯂꯤꯅ ꯊꯣꯡ ꯍꯥꯡꯗꯣꯔꯛꯇꯕꯅ ꯎꯄꯥꯏꯗꯤ ꯂꯩꯔꯝꯗ꯭ꯔꯤ꯫
ꯂꯤꯂꯤ ꯐꯃꯨꯡꯗꯨꯗ ꯃꯃꯥꯏ ꯎꯞꯁꯤꯜꯂꯒ ꯀꯞꯇꯨꯅ ꯂꯩ꯫ ꯏꯀꯥꯏꯕꯅ ꯃꯥ ꯀꯞꯄꯅꯤ꯫ ꯀꯔꯝꯅꯁꯨ ꯏꯀꯥꯏꯔꯣꯏ ꯃꯥꯒ ꯈꯪꯅ ꯆꯥꯟꯅꯕ ꯃꯃꯥꯟꯅꯕꯤ ꯃꯌꯥꯝ ꯑꯃꯗ ꯄꯥꯎ ꯈꯨꯗꯤꯡꯃꯛ ꯃꯥꯅ ꯍꯥꯏꯔꯨꯔꯕꯅꯤ꯫ ꯑꯗꯨꯕꯨ ꯂꯨꯍꯣꯡꯅꯕ ꯍꯥꯏꯅꯕ ꯂꯥꯛꯑꯦ ꯍꯥꯏꯗꯅ꯫ ꯊꯣꯏꯍꯟꯕꯁꯨ ꯑꯆꯝꯕ ꯃꯤ ꯑꯃꯗꯤ ꯅꯠꯇꯦ, ꯃꯌꯥꯝꯅ ꯈꯪꯅꯕ ꯃꯤꯅꯤ꯫ ꯑꯗꯨꯅ ꯃꯥꯁꯨ ꯁꯥꯊꯤꯅ ꯏꯀꯥꯏꯕ ꯍꯥꯏꯕꯗꯣ ꯑꯣꯏꯔꯦ꯫ ꯇꯧꯐꯝ ꯈꯪꯗ ꯀꯞꯄꯤ꯫ ꯑꯍꯤꯡ ꯆꯨꯞꯄꯁꯨ ꯇꯨꯝꯕ ꯌꯥꯕ ꯅꯠꯇꯦ꯫ ꯅꯨꯃꯤꯗꯥꯡ ꯋꯥꯏꯔꯝꯒꯤ ꯃꯇꯝꯅꯤ꯫ ꯃꯌꯥꯝ ꯄꯨꯝꯕ ꯊꯣꯏꯕꯨ ꯊꯤꯟꯅꯕ ꯁꯦꯝ ꯁꯥꯕ ꯍꯧꯔꯤ꯫ ꯊꯣꯏꯕꯨ ꯄꯥꯔꯂꯔ ꯅꯨꯄꯤ ꯑꯃ ꯀꯧꯗꯨꯅ ꯐꯖꯅ ꯀꯦꯍꯜꯂꯤ꯫ ꯑꯁꯨꯝꯅ ꯂꯣꯏꯁꯤꯟꯕ ꯄꯨꯡꯂꯣꯏ ꯂꯣꯏꯗꯨꯅ ꯊꯣꯏꯕꯨ ꯂꯩꯃꯅ ꯄꯨꯊꯣꯛꯄꯤꯔꯛꯏ꯫ ꯂꯥꯡꯂꯦꯟꯁꯨ ꯉꯁꯤꯗꯤ ꯐꯤ ꯐꯅꯦꯛ ꯁꯦꯠꯂꯤ꯫ ꯂꯥꯡꯂꯦꯟꯗꯤ ꯃꯄꯨꯟꯁꯤꯒꯤ ꯑꯍꯥꯟꯕꯅꯤ ꯑꯁꯨꯝꯅ ꯁꯦꯠꯄ, ꯑꯃꯨꯛꯇ ꯁꯦꯠꯇ꯭ꯔꯤ꯫ ꯔꯥꯅꯤ ꯊꯣꯏꯕꯨ ꯎꯕꯗ ꯅꯣꯛꯐꯦꯠ ꯇꯧꯅ "ꯏꯁꯨꯁꯤꯗꯤ ꯑꯣꯟꯊꯣꯛꯅ ꯐꯖꯔꯦꯗ"꯫ ꯊꯣꯏ ꯀꯩꯝꯇ ꯈꯨꯝꯗꯦ, ꯅꯣꯛꯐꯦꯠꯇꯃꯛ ꯇꯧꯏ꯫ ꯔꯥꯅꯤꯒ ꯂꯩꯃꯒꯅ ꯊꯣꯏꯕꯨ ꯀꯩꯁꯨ ꯄꯥꯝꯗꯕ ꯈꯣꯠꯇꯕ ꯇꯧꯗꯦ꯫ ꯃꯈꯣꯏꯅ ꯄꯥꯈꯠꯂꯤꯕ ꯍꯥꯏꯕꯕꯨ ꯅꯨꯄꯤ ꯃꯌꯨꯝꯗ ꯃꯈꯣꯏꯅ ꯍꯥꯟꯅ ꯍꯧꯗꯣꯛꯂꯨꯕ ꯋꯥꯗꯨꯒ ꯅꯨꯄꯤ ꯃꯌꯨꯝꯅ ꯍꯥꯏꯔꯛꯀꯗꯕ ꯋꯥꯗꯨꯅꯤ ꯑꯀꯤꯕ ꯐꯥꯎꯕ꯫ ꯂꯩꯃꯅ "ꯆꯠꯂꯝꯗꯥꯏꯁꯤꯗꯗꯤ ꯅꯪ ꯇꯥꯃꯣꯌꯥꯏꯒꯤ ꯃꯅꯥꯛꯇ ꯆꯪꯂꯝꯃꯨ, ꯆꯠꯂꯨꯈꯤꯒꯦ ꯍꯥꯏꯗꯅꯅꯦ ꯍꯥꯏꯔꯝꯃꯨ"꯫ ꯊꯣꯏꯁꯨ ꯍꯣꯏ ꯍꯥꯏꯗꯨꯅ ꯊꯣꯏꯍꯟꯕꯒꯤ ꯔꯨꯝꯗ ꯆꯪꯂꯛꯏ꯫ ꯊꯣꯏꯍꯟꯕ ꯐꯃꯨꯡꯗ ꯇꯨꯃꯤꯟꯅ ꯐꯝꯂꯒ ꯂꯩꯔꯝꯃꯤ꯫ ꯊꯣꯏ ꯊꯣꯡꯖꯤꯟꯗꯨꯗ ꯊꯣꯏꯍꯟꯕꯗ ꯀꯧꯕ ꯉꯝꯗ ꯂꯦꯞꯇꯨꯅ ꯂꯩ꯫ ꯑꯗꯨꯅ ꯁꯨꯝ ꯂꯦꯞꯇꯨꯅ ꯂꯩꯔꯝꯕꯗꯒꯤ ꯃꯃꯥꯏ ꯂꯩꯊꯣꯛꯇꯨꯅ ꯆꯠꯀꯦ ꯇꯧꯏ꯫ ꯑꯗꯨꯕꯨ ꯊꯣꯏꯍꯟꯕꯅ ꯎꯈ꯭ꯔꯗꯨꯅ "ꯉꯥꯏꯈꯣ"꯫ ꯊꯣꯏ ꯆꯞ ꯂꯦꯞꯄꯤ, ꯊꯣꯏꯍꯟꯕꯗ ꯌꯦꯡꯂꯛꯏ꯫ "ꯀꯩꯒꯤꯅꯣ ꯆꯪꯂꯛꯑꯒ ꯍꯥꯏꯔꯝꯗꯅ ꯊꯣꯛꯈꯤꯒꯦ ꯇꯧꯔꯤꯗꯤ"꯫ "ꯇꯜꯂꯕ"꯫ "ꯀꯩꯒꯤ"꯫ "ꯈꯪꯗꯦ"꯫ ꯊꯣꯏꯍꯟꯕ ꯃꯃꯤꯠꯇꯨꯅ ꯑꯃꯨꯛ ꯊꯣꯏꯗ ꯃꯨꯟꯅ ꯌꯦꯡꯂꯛꯏ꯫ "ꯏꯃꯥꯅ ꯆꯠꯂꯨꯈꯤꯒꯦ ꯍꯥꯏꯔꯝꯃꯣ ꯍꯥꯏꯌꯦ"꯫ ꯋꯥꯗꯣ ꯍꯥꯏꯔꯒ ꯊꯣꯏ ꯊꯣꯛꯈꯤꯒꯦ ꯇꯧꯏ꯫ ꯑꯗꯨꯕꯨ ꯊꯣꯏꯍꯟꯕ ꯊꯣꯏꯒꯤ ꯈꯨꯗꯥꯡꯗꯣ ꯇꯥꯞꯐꯩ꯫ "ꯉꯥꯏꯈꯣ, ꯑꯗꯨꯅ ꯂꯣꯏꯔꯕꯣ"꯫ ꯊꯣꯏ ꯍꯣꯏ ꯍꯥꯏꯅ ꯃꯄꯨꯛ ꯅꯣꯝꯃꯤ꯫ "ꯑꯩꯅ ꯉꯁꯤ ꯇꯧꯔꯤꯁꯦ ꯑꯩ ꯁꯣꯏꯔꯦ ꯍꯥꯏꯕ ꯏꯁꯥꯅ ꯈꯪꯖꯩ꯫ ꯅꯪꯒꯤ ꯑꯄꯥꯝ ꯄꯥꯝꯗ ꯀꯩꯝꯇ ꯍꯪꯗꯅ ꯏꯁꯥꯒꯤ ꯑꯄꯥꯝꯕꯗꯨ ꯈꯛ ꯑꯩꯅ ꯄꯥꯡꯊꯣꯛꯄꯅꯤ꯫ ꯑꯗꯨ ꯊꯣꯏ"꯫ ꯊꯣꯏꯍꯟꯕꯒꯤ ꯋꯥꯗꯨ ꯂꯣꯏꯗꯦ, ꯊꯣꯏꯅ ꯃꯔꯛ ꯊꯠꯂꯤ꯫ "ꯂꯨꯍꯣꯡꯕꯁꯦ ꯏꯆꯦꯅ ꯌꯥꯗ꯭ꯔꯗꯤ ꯍꯣꯡꯉꯨ"꯫ ꯊꯣꯏꯍꯟꯕ ꯋꯥ ꯉꯥꯡꯗ ꯊꯣꯏꯗ ꯃꯨꯟꯅ ꯌꯦꯡꯂꯛꯏ, ꯌꯥꯝ ꯃꯨꯟꯅ꯫ ꯃꯤꯀꯨꯞꯇꯨꯗ ꯍꯥꯏꯅꯤꯡꯂꯛꯏ ꯋꯥꯍꯪ ꯑꯃꯁꯨ꯫ "ꯅꯪꯒꯤ ꯇꯥꯃꯣꯌꯥꯏꯕꯨ ꯀꯩꯝꯇ ꯅꯨꯡꯁꯤꯕ ꯐꯥꯎꯗꯕ꯭ꯔꯥ ꯍꯥꯏꯅ"꯫ ꯑꯗꯨꯕꯨ ꯃꯤꯀꯨꯞꯇꯨꯗ ꯍꯪꯕꯗꯤ ꯉꯝꯗꯦ, ꯊꯃꯣꯏꯗ ꯍꯪꯕ ꯅꯠꯇꯅ꯫ ꯊꯣꯏꯍꯟꯕ ꯋꯥ ꯃꯈꯥ ꯇꯥꯗ ꯄꯣꯀꯦꯠꯇꯒꯤ ꯄꯔꯁꯇꯨ ꯂꯧꯊꯣꯛꯇꯨꯅ ꯄꯔꯁꯇꯨꯗꯒꯤ ꯂꯨꯄꯥ 500 ꯆꯞꯄꯤ ꯈꯔ ꯂꯧꯊꯣꯛꯇꯨꯅ ꯄꯤꯔꯛꯏ꯫ "ꯁꯤ ꯄꯥꯏꯁꯤꯜꯂꯨ"꯫ "ꯇꯥꯃꯣꯌꯥꯏꯅ ꯄꯩꯁꯥ ꯄꯤꯔꯒ ꯑꯩꯅ ꯂꯨꯍꯣꯡꯕ ꯌꯥꯔꯛꯀꯅꯤ ꯈꯜꯂꯤꯔꯣ"꯫ ꯊꯣꯏꯍꯟꯕ ꯃꯃꯤꯠ ꯈꯖꯤꯛ ꯀꯥꯛꯊꯣꯛꯇꯨꯅ ꯊꯣꯏꯗ ꯌꯦꯡꯂꯛꯏ꯫ "ꯇꯥꯃꯣꯌꯥꯏ, ꯑꯩꯉꯣꯟꯗꯗꯤ ꯀꯔꯞꯁꯟ ꯇꯧꯔꯛꯀꯅꯨ"꯫ ꯊꯣꯏꯍꯟꯕ ꯊꯣꯏꯒꯤ ꯃꯈꯨꯠꯇ ꯂꯧꯗꯨꯅ ꯃꯈꯨꯠꯇꯨꯗ ꯄꯩꯁꯥꯗꯣ ꯐꯠ ꯄꯥꯏꯍꯜꯂꯛꯏ꯫ "ꯑꯩꯅ ꯇꯧꯔꯤꯁꯦ ꯀꯔꯞꯁꯟ ꯅꯠꯇꯦ, ꯃꯌꯥꯝꯒꯤ ꯆꯠꯅꯕꯤꯅꯤ꯫ ꯑꯗꯨꯒ ꯂꯨꯍꯣꯡꯕ ꯂꯨꯍꯣꯡꯗꯕ, ꯌꯥꯕ ꯌꯥꯗꯕ, ꯃꯄꯣꯛꯁꯤꯃꯒꯤꯗꯤ ꯅꯪ ꯑꯩꯉꯣꯟꯗꯒꯤ ꯂꯥꯞꯊꯣꯛꯄ ꯉꯝꯃꯣꯏ"꯫ ꯊꯣꯏ ꯀꯩꯝꯇ ꯈꯨꯝꯗꯦ, ꯇꯨꯃꯤꯟꯅ ꯂꯦꯞꯇꯨꯅ ꯂꯩ꯫ ꯏꯃꯥ ꯍꯣꯏ ꯉꯥꯏꯔꯒ ꯂꯩꯔꯝꯃꯅꯤ꯫ ꯊꯣꯏꯍꯟꯕꯒꯤ ꯋꯥꯗꯨꯗ ꯊꯣꯏꯁꯨ ꯊꯣꯛꯈꯤꯒꯦ ꯇꯧꯏ꯫ ꯑꯗꯨꯕꯨ ꯊꯣꯏꯍꯟꯕ ꯊꯣꯏꯒꯤ ꯈꯨꯗꯥꯡ ꯐꯥꯗꯨꯅ ꯃꯥꯕꯨ ꯃꯅꯥꯛꯇ ꯅꯪꯅ ꯆꯤꯡꯁꯤꯜꯂꯤ꯫ ꯊꯣꯏ ꯉꯛꯅ ꯄꯥꯈꯠꯅ ꯊꯣꯏꯍꯟꯕꯕꯨ ꯌꯦꯡꯂꯛꯏ꯫ ꯊꯣꯏꯍꯟꯕꯁꯨ ꯊꯣꯏꯗ ꯌꯥꯝ ꯃꯨꯟꯅ ꯌꯦꯡꯗꯨꯅ ꯂꯩ꯫ ꯑꯅꯤꯃꯛ ꯃꯤꯠꯀ ꯃꯤꯠꯆꯥꯟꯅꯩ꯫ ꯊꯣꯏꯍꯟꯕꯒꯤ ꯃꯥꯏꯊꯣꯡꯒꯤ ꯐꯖꯕꯗꯣ ꯅꯛꯁꯟꯅ ꯎꯕꯗꯅ ꯍꯦꯟꯅ ꯐꯖꯩ꯫ ꯊꯣꯏ ꯃꯥꯒꯤ ꯃꯤꯍꯨꯜꯗꯣ ꯀꯟꯅ ꯀꯟꯅ ꯆꯨꯡꯂꯛꯏ꯫ ꯑꯗꯨꯅ ꯃꯃꯤꯠꯇꯨꯅ ꯀꯨꯞꯇꯅ ꯊꯣꯏꯍꯟꯕꯗ ꯌꯦꯡꯏ꯫ ꯊꯣꯏꯍꯟꯕ ꯊꯣꯏꯗ ꯑꯗꯨꯝꯅ ꯃꯨꯟꯅ ꯌꯦꯡꯂꯝꯕꯗꯒꯤ ꯃꯆꯤꯟꯗꯨꯅ ꯊꯣꯏꯒꯤ ꯂꯥꯏꯕꯛꯇ ꯅꯨꯡꯁꯤꯅ ꯈꯖꯤꯛ ꯊꯦꯡꯂꯛꯏ꯫ ꯊꯣꯏ ꯃꯃꯤꯠ ꯈꯪꯂꯥꯎ ꯂꯥꯎꯊꯣꯔꯛꯏ ꯇꯧꯔꯛꯏꯕ ꯃꯑꯣꯡꯗꯨꯗ꯫ ꯊꯣꯏꯒꯤ ꯄꯥꯏꯁꯤꯜꯂꯝꯕ ꯃꯈꯨꯠꯇꯨꯁꯨ ꯇꯞꯅ ꯊꯥꯗꯣꯛꯄꯤꯔꯛꯏ꯫ ꯊꯣꯏꯁꯨ ꯏꯄꯥ ꯄꯥꯈꯠꯅ ꯔꯨꯝ ꯑꯗꯨꯗꯒꯤ ꯆꯦꯟꯊꯣꯛꯈꯤ꯫ ꯊꯣꯏꯍꯟꯕ ꯆꯨꯝꯗ꯭ꯔꯤꯡ ꯆꯨꯝꯕ ꯃꯥꯏꯊꯣꯡ ꯑꯃꯗ ꯂꯦꯞꯇꯨꯅ ꯂꯩꯍꯧꯏ꯫ ꯑꯁꯨꯝꯅ ꯉꯥꯏꯍꯥꯛꯀꯤ ꯃꯇꯨꯡꯗꯁꯨ ꯃꯌꯥꯝꯗꯣ ꯍꯟꯅꯕ ꯊꯣꯛꯅꯈ꯭ꯔꯦ꯫ ꯂꯩꯃ ꯑꯃꯗꯤ ꯔꯥꯅꯤ ꯃꯈꯣꯏꯒꯤ ꯁꯥꯒꯩ ꯅꯥꯇꯩꯁꯨ ꯆꯠꯂꯝꯗꯥꯏꯒꯤ ꯊꯣꯏꯒꯤ ꯃꯅꯥꯛꯇ ꯂꯣꯏꯅ ꯆꯪꯂꯝꯃꯤ꯫ ꯑꯁꯨꯝꯅ ꯃꯌꯥꯝ ꯄꯨꯝꯕ ꯆꯠꯈ꯭ꯔꯀꯥꯟꯗ ꯇꯣꯝꯕꯤ ꯑꯃꯗꯤ ꯁꯅꯥ ꯊꯣꯏꯒꯤ ꯀꯥꯗ ꯆꯪꯂꯛꯑꯝꯃꯤ꯫ ꯊꯣꯏ ꯐꯃꯨꯡꯗ ꯇꯨꯃꯤꯟꯅ ꯐꯝꯗꯨꯅ ꯂꯩ꯫ ꯃꯃꯥꯗ ꯍꯟꯅ ꯌꯦꯡꯈꯠꯂꯛꯄ ꯉꯝꯗꯦ꯫ ꯀꯤꯖꯕ ꯐꯥꯎꯕꯅ ꯃꯃꯥꯏ ꯂꯨꯞꯊꯔꯒ ꯂꯩ꯫ ꯇꯟꯖꯥꯗꯨꯗ ꯂꯤꯂꯤꯗꯣ ꯃꯥꯒꯤ ꯔꯨꯝꯗꯒꯤ ꯊꯣꯡ ꯍꯥꯡꯗꯨꯅ ꯊꯣꯏꯒꯤ ꯅꯥꯛꯇ ꯌꯥꯝ ꯐꯤꯡꯅ ꯆꯪꯂꯛꯏ꯫ ꯐꯃꯨꯡꯗ ꯐꯝꯗꯨꯅ ꯂꯩꯔꯤꯕ ꯊꯣꯏꯕꯨ ꯐꯃꯨꯡꯗꯒꯤ ꯆꯤꯡꯊꯗꯨꯅ ꯃꯃꯥꯏꯗ ꯈꯨꯠꯄꯥꯛꯅ ꯊꯥꯔꯝꯃꯤ꯫
ꯇꯣꯝꯕꯤꯒ ꯁꯅꯥꯒꯗꯣ ꯇꯧꯔꯤꯗꯣ ꯊꯨꯃꯟꯕꯅ ꯈꯥꯝꯕꯒ ꯅꯪꯍꯧꯗꯦ꯫ ꯁꯅꯥꯅ "ꯏꯕꯦꯝꯃ", ꯊꯣꯏ ꯃꯃꯤꯠꯇꯒꯤ ꯃꯄꯤ ꯇꯞ ꯇꯞ ꯁꯤꯟꯊꯔꯛꯏ꯫ "ꯑꯩꯅ ꯃꯌꯥꯝ ꯃꯃꯥꯡꯗ ꯊ꯭ꯔꯨꯄ ꯏꯀꯥꯏꯕ ꯅꯪꯂꯒ ꯄꯦꯜꯂꯤ ꯅꯠꯇ꯭ꯔꯣ ꯅꯪ? ꯍꯥ, ꯄꯦꯜꯂꯕ ꯅꯠꯇ꯭ꯔꯣ? ꯂꯨꯍꯣꯡꯕꯒꯤ ꯄꯥꯎ ꯍꯥꯏꯕ ꯂꯥꯛꯄꯗꯨꯗ ꯅꯪ ꯑꯩꯉꯣꯟꯗ ꯍꯥꯟꯅ ꯍꯥꯏꯕ ꯀꯩꯗꯧꯒꯦ? ꯅꯔꯣꯟ ꯊꯣꯛꯇꯕꯒꯨꯝ ꯇꯨꯃꯤꯟ ꯂꯩꯔꯤꯗꯨ ꯀꯩꯒꯤꯅꯣ?" ꯊꯣꯏꯁꯨ ꯃꯄꯨꯛꯅꯤꯡ ꯅꯨꯡꯁꯤꯗꯨꯅ ꯍꯤꯛ ꯀꯞꯄꯤ꯫ ꯑꯣꯏꯔꯤꯕ ꯃꯑꯣꯡꯁꯤꯗ ꯇꯣꯝꯕꯤꯁꯨ ꯍꯥꯏꯐꯝ ꯑꯃ ꯈꯪꯗ꯭ꯔꯤ꯫ ꯁꯅꯥꯅ "ꯌꯥꯔꯦꯅꯦ ꯇꯣꯛꯑꯣ ꯅꯪꯕꯣ, ꯊꯣꯛꯈ꯭ꯔꯗꯤ ꯊꯣꯛꯈ꯭ꯔꯦꯗꯅ, ꯍꯧꯖꯤꯛꯄꯨ ꯑꯃꯨꯛ ꯁꯦꯝꯗꯣꯛꯂꯨꯕ ꯌꯥꯕ꯭ꯔꯣ? ꯏꯃꯥ, ꯑꯩ ꯃꯌꯥꯝ ꯃꯃꯥꯡꯗ ꯏꯀꯥꯏꯕꯅ ꯁꯤ, ꯑꯩ ꯁꯨꯃꯥꯏꯅ ꯏꯀꯥꯏꯒꯗꯕꯒꯤ ꯁꯔꯨꯛ ꯁꯤꯈꯤꯕꯅ ꯍꯦꯟꯅ ꯐꯩ." "ꯏꯕꯦꯝꯃ", ꯊꯣꯏ ꯀꯞꯅ ꯀꯞꯅ "ꯆꯦ, ꯑꯩꯅ ꯇꯧꯒꯦꯅ ꯇꯧꯕ ꯅꯠꯇꯦ, ꯑꯩꯁꯨ ꯈꯪꯗꯦ. ꯇꯥꯃꯣꯌꯥꯏꯅ ꯇꯨꯃꯤꯟꯅ ꯆꯦꯟꯕꯅꯦ. ꯆꯦꯕꯨ ꯑꯩꯅ ꯏꯀꯥꯏꯕ ꯅꯪꯍꯟꯕꯁꯨ ꯅꯠꯇꯦ. ꯇꯥꯃꯣꯌꯥꯏ ꯏꯕꯥꯅꯤ ꯍꯥꯟꯅꯗꯒꯤ ꯅꯨꯃꯤꯠ ꯈꯨꯗꯤꯡꯒꯤ ꯐꯣꯟꯗ ꯋꯥꯔꯤ ꯑꯗꯨꯝ ꯁꯥꯟꯅꯕꯅꯤ. ꯑꯗꯨ ꯇꯥꯃꯣꯌꯥꯏꯅ ꯑꯩ ꯅꯨꯡꯁꯤꯌꯦꯗꯤ ꯍꯥꯏꯗꯦ, ꯑꯩꯅꯁꯨ ꯍꯥꯏꯗꯦ. ꯑꯗꯨꯅ ꯏꯆꯦꯒꯤ ꯂꯨꯍꯣꯡꯕꯒꯤ ꯍꯥꯏꯕ ꯂꯥꯛꯄꯗ ꯍꯥꯏꯕ ꯉꯝꯗꯕꯅꯦ. ꯑꯗꯣ ꯑꯩꯉꯣꯟꯗ ꯅꯨꯡꯉꯥꯏꯇꯕꯗꯤ ꯌꯥꯝ ꯐꯥꯎꯋꯦ. ꯅꯨꯡꯉꯥꯏꯇꯕꯗꯣ ꯇꯥꯃꯣꯌꯥꯏ ꯅꯨꯡꯁꯤꯕꯒꯤꯅꯦ ꯍꯥꯏꯕꯁꯨ ꯈꯪꯗꯦ. ꯑꯗꯣ ꯏꯃꯥ, ꯑꯩ ꯂꯨꯍꯣꯡꯂꯣꯏꯒꯦ. ꯑꯩꯅ ꯆꯦꯒꯤ ꯃꯥꯌꯣꯛꯇ ꯂꯦꯞꯄ ꯉꯝꯃꯣꯏ. ꯑꯩꯅ ꯃꯔꯝ ꯑꯣꯏꯔꯒ ꯆꯦꯕꯨꯁꯨ ꯏꯀꯥꯏꯕ ꯅꯪꯍꯜꯂꯦ." "ꯏꯁꯨ ꯊꯣꯏꯕꯤ", ꯊꯣꯏ ꯃꯊꯃꯣꯏꯗ ꯂꯩꯕ ꯋꯥꯗꯣ ꯑꯔꯣꯠꯄ ꯌꯥꯎꯗ ꯆꯨꯝꯗ꯭ꯔꯤꯡꯅ ꯍꯥꯏꯗꯣꯛꯆꯕꯅꯤ꯫ "ꯆꯦ, ꯑꯩ ꯆꯦꯟꯕ ꯌꯥꯗ꯭ꯔꯗꯤ ꯂꯨꯍꯣꯡꯉꯣꯏ. ꯑꯩ ꯌꯨꯝꯁꯤꯗꯒꯤ ꯂꯥꯞꯅ ꯆꯠꯈꯣ ꯍꯥꯏꯔꯁꯨ ꯆꯠꯀꯦ. ꯑꯩꯅ ꯆꯦꯟꯕ ꯅꯠꯇꯦ. ꯑꯩ ꯂꯨꯍꯣꯡꯂꯣꯏꯒꯦ." ꯑꯣꯏꯔꯤꯕ ꯃꯑꯣꯡꯁꯤꯗ ꯁꯅꯥꯁꯨ ꯅꯨꯡꯉꯥꯏꯇꯅ "ꯉꯁꯤ ꯐꯥꯎꯕ ꯑꯩꯅ ꯃꯃꯥ ꯑꯃ ꯑꯣꯏꯅ ꯏꯆꯥ ꯊꯣꯏꯒꯤ ꯅꯤꯡꯕ ꯑꯃꯠꯇ ꯊꯨꯡꯍꯜꯂꯛꯇꯦ. ꯅꯤꯡꯕ ꯀꯥꯏꯅꯕ ꯊꯕꯛ ꯉꯥꯛꯇ ꯑꯩꯅ ꯇꯧꯈꯤꯕꯅꯤ. ꯑꯗꯨꯕꯨ ꯍꯟꯗꯛꯇꯤ ꯏꯆꯥꯒꯤ ꯅꯤꯡꯕꯁꯤꯃꯗꯤ ꯃꯃꯥ ꯑꯩꯅ ꯊꯨꯡꯍꯟꯕ ꯄꯥꯝꯃꯤ. ꯊꯣꯛꯂꯤꯕ ꯊꯧꯗꯣꯛꯁꯤꯗ ꯏꯃꯥꯅ ꯁꯥꯎꯕ ꯋꯥꯔꯧꯕ ꯀꯔꯤꯝꯇ ꯂꯩꯇꯦ." ꯇꯣꯝꯕꯤꯅ "ꯁꯅꯥ", "ꯏꯃꯥ", ꯂꯤꯂꯤ ꯃꯃꯤꯠꯇꯒꯤ ꯃꯄꯤ ꯁꯤꯟꯊꯔꯤꯕꯗꯨ ꯇꯩꯊꯣꯛꯇꯨꯅ ꯃꯥꯒꯤ ꯃꯈꯣꯡ ꯀꯣꯟꯗꯨꯅ ꯂꯩꯔꯤꯕ ꯊꯣꯏꯕꯨ ꯍꯧꯒꯠꯄꯤꯔꯛꯏ꯫ "ꯑꯩꯅ ꯁꯥꯎꯅꯤꯡꯕꯗꯤ ꯑꯩꯅ ꯏꯀꯥꯏꯕ ꯅꯪꯕ ꯃꯐꯝ ꯄꯨꯝꯕ ꯑꯩꯉꯣꯟꯗ ꯍꯥꯟꯅ ꯍꯥꯏꯗꯕꯒꯤ ꯁꯥꯎꯅꯤꯡꯕꯅꯤ. ꯑꯗꯨꯕꯨ ꯍꯧꯖꯤꯛꯇꯤ ꯑꯩ ꯂꯣꯏꯅ ꯈꯪꯉꯦ. ꯆꯦ, ꯑꯩ ꯌꯥꯝ ꯂꯥꯜꯂꯦ. ꯑꯩ ꯂꯥꯜꯂꯦ ꯆꯦ." "ꯊꯣꯏ, ꯏꯆꯦꯅ ꯌꯥꯝ ꯁꯣꯏꯔꯤꯕꯗꯤ ꯊꯧꯗꯣꯛ ꯑꯁꯦ ꯊꯣꯛꯅꯕ ꯑꯩ ꯏꯁꯥꯃꯛꯅ ꯁꯤꯟꯖꯈꯤꯕꯒ ꯆꯞ ꯃꯥꯟꯅꯩ. ꯏꯃꯥꯒꯤ ꯕꯦꯝꯃ, ꯏꯃꯥ, ꯑꯩꯈꯣꯏ ꯊꯣꯏꯁꯦ ꯆꯥꯎꯅ ꯂꯨꯍꯣꯡꯕꯤꯁꯤꯀꯣ." ꯂꯤꯂꯤ ꯊꯣꯏꯗ ꯑꯣꯟꯁꯤꯟꯗꯨꯅ "ꯄꯨꯟꯁꯤꯒꯤ ꯂꯥꯏꯐ ꯄꯥꯔꯠꯅꯔ ꯑꯣꯏꯒꯗꯕ ꯅꯨꯄꯥꯕꯨ ꯑꯩꯅ ꯏꯔꯥꯏ ꯂꯥꯏꯅ ꯈꯟꯕ, ꯊꯃꯣꯏ ꯃꯁꯛ ꯈꯪꯗꯅ ꯅꯝꯗꯅ ꯂꯩꯁꯟꯅꯕ ꯍꯣꯠꯅꯔꯨꯕ ꯏꯆꯦꯒꯤ ꯑꯁꯣꯏꯕꯅꯤ. ꯑꯩꯅ ꯁꯣꯏꯔꯨꯕꯗꯨꯅ ꯉꯁꯤ ꯑꯩꯅ ꯆꯣꯞꯄ ꯏꯀꯥꯏꯕ ꯅꯪꯕꯅꯤ. ꯑꯩ ꯄꯨꯝꯅꯃꯛ ꯈꯪꯉꯤ. ꯅꯨꯡꯁꯤꯕ ꯌꯥꯎꯗꯅ ꯀꯩꯗꯧꯅꯨꯡꯗ ꯌꯨꯝ ꯄꯥꯟꯕ ꯌꯥꯔꯣꯏ ꯍꯥꯏꯕ." ꯋꯥꯗꯨ ꯍꯥꯏꯔꯒ ꯂꯤꯂꯤꯗꯨ ꯔꯨꯝ ꯑꯗꯨꯗꯒꯤ ꯊꯣꯛꯈ꯭ꯔꯦ꯫ ꯇꯣꯝꯕꯤ ꯁꯅꯥꯗ ꯏꯪꯒꯤꯠ ꯇꯧꯔꯛꯏ꯫ ꯃꯅꯦꯝꯒꯤ ꯏꯪꯒꯤꯠ ꯈꯪꯕꯅ ꯁꯅꯥꯁꯨ ꯃꯆꯥꯅꯨꯄꯤ ꯂꯤꯅꯤꯕꯨ ꯊꯦꯝꯕ ꯊꯣꯛꯈꯤ꯫ ꯇꯣꯝꯕꯤ ꯃꯁꯨꯅꯨꯄꯤꯒꯤ ꯃꯀꯣꯛꯇ ꯅꯨꯡꯁꯤꯅ ꯅꯥꯜꯂꯛꯏ꯫ "ꯌꯥꯔꯦ ꯌꯥꯔꯦ ꯀꯞꯄꯅꯨ, ꯅꯀꯣꯛ ꯆꯤꯛꯅꯕꯅꯤ. ꯇꯣꯛꯑꯣ." ꯊꯣꯏ ꯃꯕꯨꯛꯇ ꯀꯣꯟꯁꯤꯟꯗꯨꯅ ꯀꯞꯂꯛꯏ꯫ ꯇꯣꯝꯕꯤꯁꯨ ꯃꯁꯨꯅꯨꯄꯤꯕꯨ ꯀꯣꯟꯁꯤꯟꯗꯨꯅ "ꯀꯞꯄꯅꯨꯃꯤ ꯅꯪꯕꯣ, ꯌꯥꯔꯦ ꯃꯤ. ꯑꯕꯣ, ꯆꯦꯁꯦ ꯌꯥꯝ ꯅꯨꯡꯉꯥꯏꯔꯝꯃꯔꯣꯏꯀꯣ." "ꯀꯩꯁꯨ ꯈꯜꯂꯨꯔꯅꯨꯁꯦ, ꯏꯁꯨꯅ ꯁꯣꯏꯕ ꯅꯠꯇꯦ." "ꯑꯩꯅ ꯇꯧꯒꯦ ꯇꯧꯕ ꯅꯠꯇꯦ ꯑꯕꯣ." "ꯍꯣꯏꯅꯦ ꯍꯣꯏꯅꯦ, ꯑꯕꯣꯛꯁꯨ ꯂꯣꯏꯅ ꯈꯪꯉꯤꯅꯦ. ꯐꯃꯨꯡꯁꯤꯗꯅꯦ ꯑꯝꯇ ꯐꯖꯅ ꯐꯝꯃꯨꯁꯦ. ꯑꯕꯣꯛ ꯋꯥ ꯍꯥꯏꯒꯦ." ꯊꯣꯏꯁꯨ ꯃꯃꯤꯠꯇꯒꯤ ꯃꯄꯤ ꯇꯩꯊꯣꯛꯇꯨꯅ ꯐꯃꯨꯡꯗꯨꯗ ꯐꯝꯊꯩ꯫ "ꯊꯣꯛꯂꯤꯕ ꯊꯧꯗꯣꯛꯁꯦ ꯐꯖꯅ ꯄꯥꯎ ꯐꯥꯎꯅꯗꯕꯒꯤꯅꯤ. ꯀꯩꯁꯨ ꯈꯜꯂꯨꯔꯅꯨ. ꯅꯪꯒꯤ ꯏꯃꯥꯒ ꯏꯆꯦꯒꯁꯨ ꯍꯧꯖꯤꯛꯀꯥꯟꯗꯤꯅꯦ ꯍꯥꯟꯅꯒ ꯌꯥꯝ ꯃꯥꯟꯅꯗ꯭ꯔꯕꯅꯤ. ꯃꯈꯣꯏ ꯃꯁꯥꯅꯅꯦ ꯃꯁꯥꯒꯤ ꯑꯁꯣꯏꯕ ꯈꯪꯖꯔꯛꯄꯒꯨꯝ ꯇꯧꯔꯤ. ꯃꯈꯣꯏꯒꯤ ꯊꯃꯣꯏꯗ ꯏꯁꯨꯕꯨꯅꯦ ꯅꯨꯡꯁꯤꯕꯒꯤ ꯃꯃꯤ ꯇꯥꯕ ꯎꯔꯦꯅꯦ." "ꯑꯕꯣ." "ꯏꯁꯨ ꯊꯣꯏꯕꯤ, ꯅꯪꯕꯨ ꯏꯕꯨꯡꯉꯣ ꯊꯣꯏꯍꯟꯕꯁꯦ ꯇꯁꯦꯡꯅ ꯅꯨꯡꯁꯤꯕ꯭ꯔꯣ?" ꯊꯣꯏ ꯈꯨꯝꯗꯦ, ꯏꯀꯥꯏꯅ ꯃꯃꯥꯏꯗ ꯂꯨꯛꯊꯔꯒ ꯂꯩ꯫ ꯃꯃꯥꯏꯁꯨ ꯉꯥꯡꯂꯤ ꯉꯥꯡꯂꯤ ꯇꯧꯔꯛꯏ꯫ "ꯏꯀꯥꯏꯒꯅꯨꯅꯦ, ꯑꯕꯣꯛꯇ ꯁꯦꯡꯅ ꯍꯥꯏꯌꯨ." ꯊꯣꯏ ꯅꯨꯡꯁꯤ ꯍꯥꯏꯅ ꯃꯀꯣꯛꯇ ꯅꯣꯝꯃꯤ, ꯆꯤꯟꯅꯗꯤ ꯊꯣꯛꯅ ꯈꯨꯝꯂꯛꯇꯦ꯫ "ꯅꯨꯡꯕꯨ ꯅꯨꯡꯁꯤꯅꯔꯕꯗꯤ ꯆꯍꯤ ꯈꯦꯠꯅꯕ ꯈꯦꯠꯅꯗꯕ ꯀꯩꯁꯨ ꯀꯥꯏꯕ ꯂꯩꯇꯦ. ꯑꯗꯨꯕꯨ ꯅꯨꯡꯁꯤꯕ ꯌꯥꯎꯗꯅ ꯌꯨꯝ ꯄꯥꯟꯕꯁꯨ ꯌꯥꯕ ꯅꯠꯇꯦ. ꯌꯨꯝ ꯄꯥꯟꯕ ꯃꯇꯝꯗ ꯈ꯭ꯋꯥꯏꯗꯒꯤ ꯃꯔꯨ ꯑꯣꯏꯔꯤꯕꯁꯤ ꯊꯃꯣꯏ ꯁꯦꯡꯅ ꯅꯨꯡꯁꯤꯅꯕꯗꯨꯅꯤ." "ꯑꯕꯣ." ꯀꯥꯕꯛ ꯀꯥꯕꯛ ꯅꯨꯡꯁꯤꯅꯔꯒ ꯂꯨꯍꯣꯡꯈꯤꯕꯁꯤꯡꯁꯤꯅ ꯃꯔꯥꯏꯕꯛ ꯆꯨꯝꯕ ꯈꯔꯅ ꯅꯨꯡꯉꯥꯏꯔꯁꯨ ꯑꯅꯝꯕꯅꯗꯤ ꯈꯟꯅ ꯆꯩꯅꯕ, ꯗꯥꯏꯚꯣꯔꯁꯀꯤ ꯆꯥꯡ ꯋꯥꯡꯈꯠꯂꯛꯏꯕꯁꯤ ꯊꯃꯣꯏ ꯁꯦꯡꯅ ꯅꯨꯡꯁꯤꯅꯕ ꯋꯥꯠꯄꯗꯨꯒꯤꯅꯤ. ꯊꯃꯣꯏ ꯁꯦꯡꯅꯕꯨ ꯅꯨꯡꯁꯤꯅꯔꯕ ꯍꯅꯨꯔ ꯐꯥꯎꯕꯅꯦ ꯅꯨꯡꯁꯤꯕꯗꯣ ꯃꯥꯡꯂꯣꯏ, ꯂꯦꯡꯗꯅ ꯂꯩꯒꯅꯤ. ꯏꯃꯨꯡ ꯃꯍꯤ ꯂꯥꯡꯉꯣꯏ. ꯑꯔꯩꯕ ꯈꯔꯗꯨꯅ ꯇꯥꯊꯣꯛ ꯇꯥꯁꯤꯟ ꯇꯧꯔꯒꯅꯦ ꯍꯤꯡꯃꯤꯟꯅꯒꯅꯤ. ꯑꯃꯅ ꯍꯥꯏꯕ ꯋꯥ ꯑꯃꯅ ꯇꯥꯒꯅꯤ. ꯃꯁꯤꯅꯤꯅꯦ ꯅꯨꯡꯁꯤꯅꯕ ꯍꯥꯏꯔꯤꯕꯁꯦ."
Thoi mabukna hairibado munna tasili. Nupaduna nupido thamoi sengna nungsiraba. Aduga nupidunasu nupado nungsiraba. Amana magi wa tagani. Nupiduna magi nungsiraba nupadugi mamado mapado thina tawningadro tawningoi luna tawningani. Nupadusu chamani. Thamoi sengna nungsiba haibasidane nupa nupigi nungsinabado adu khaknati. Mi amagi afaba lamchat sajat loina yaurabani. Hoyebo. Isugi dabak ibungo thoyenba phangjabase laiba phabani. Ma afaba nupani. Isugi damakne mana phattaba amta tawroi. Adunane wakhal nungaitabado to thokliba thawdokse isugi laibakta tamlambagini. Hoyebo. Phare phare napina rondo hongdo. Abokne najedo mabungni nungsiba khara phanaba amukta themjinbiruge. Thoi hoi haina mapokto nomi. Tombi su thokre. Thoi mabungna hairama wai singdo tar matung mabungningdo khara yangthokpadawna tawi. Nupa mayumdagi selakpa fizol singdo hongdoi. Aduga thoi phamungda tumina famduna lei. Tanjaduda magi phamungda leiba fondo khingli. Thoyen magini. Adubu thoi phone paikhalamni. Phamung manakta leiba table machadudagi mingsel macha ama leirido lamduna lawi. Aduga masana masagi masakto munna yengjai. Adumna sum yengbada thoi masagi maraibaktuda yengduna makutna tamna soi. Ningsing lai. Nasagi thangdokto. Adu ningsing lubada thoi khangauda maithongda momon tawri.